ꯑꯗꯨꯅ ꯆꯥꯁꯜꯂꯦ ꯑꯃꯨꯛ ꯉꯥ ꯊꯣꯡꯉꯝꯃꯕꯅꯤꯅꯕꯀꯣ꯫ ꯁꯦꯝ ꯗꯤꯖꯥꯏꯟ ꯀꯣ, same brand, same size. Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯑꯩꯗꯤ ꯑꯩꯒꯤ ꯈꯣꯡꯎꯞ ꯁꯤꯒꯤ ꯕ꯭ꯔꯥꯎꯟꯁꯦ, ꯁꯤꯁꯦ ꯑꯩ ꯂꯩꯌꯦꯕꯨꯗꯤ ꯀꯥꯎꯊꯣꯛꯎꯔꯦꯅꯦꯀꯣ, ꯁꯨꯝ ꯕ꯭ꯂꯦꯛꯇ ꯁꯨꯝ ꯇꯣꯡꯈꯤꯕꯗꯣ꯫ ꯑꯗꯨꯅ ꯁꯦꯝ ꯗꯤꯖꯥꯏꯟ ꯂꯩꯔꯤꯁꯦ, ꯁꯤꯅꯁꯨ ꯑꯩꯅ ꯄꯥꯝꯕ ꯍꯥꯏꯇꯥꯔꯦꯀꯣ꯫ ꯇꯣꯡꯕꯁꯨ ꯅꯨꯡꯉꯥꯏ ꯍꯥꯏꯔꯤꯕ ꯃꯥꯒꯤ ꯃꯃꯜꯗꯨꯒ꯫ ꯑꯗꯨꯅ ꯇꯣꯏꯅ ꯐꯣꯔꯃꯦꯜꯁꯦ ꯁꯦꯠꯂꯝꯃꯤꯅꯕꯀꯣ, ꯖꯦꯅꯨꯏꯟ ꯂꯦꯗꯔ ꯇꯣꯡꯗ꯭ꯔꯗꯤ ꯌꯥꯗꯕ, ꯅꯠꯇ꯭ꯔꯗꯤ ꯊꯥ 3, 4, 5 ꯆꯠꯇꯦꯕꯀꯣ꯫ ꯑꯗꯣ ꯆꯍꯤ ꯑꯃ ꯆꯠꯀꯅꯤ ꯀꯥꯏꯅꯒ ꯑꯦꯛꯁꯄꯦꯛꯇꯦꯁꯟꯒꯗꯤ ꯇꯧꯕ ꯌꯥꯗꯕ, ꯑꯩꯈꯣꯏꯒꯤ ꯐꯣꯝꯒꯨꯝꯕ ꯑꯗꯨꯒꯨꯝꯕ ꯂꯩꯕ ꯀꯥꯟꯗꯗꯤ꯫ ꯑꯗꯨꯅ ꯁꯤꯁꯦ ꯉꯥꯏꯍꯥꯛ ꯂꯩꯔꯒ ꯀꯥꯞ ꯊꯥꯒꯦ꯫ ꯀꯥꯞ ꯊꯥꯕ ꯍꯧꯖꯤꯛ ꯑꯗꯨꯝ ꯊꯥꯁꯨ ꯌꯥꯔꯕꯖꯥꯠꯅꯤ, ꯀꯥꯞ ꯄꯨꯔꯛꯇ꯭ꯔꯦ, ꯂꯧꯈꯠꯂꯨꯈꯤꯒꯦ꯫ ꯑꯗꯨꯅ ꯉꯁꯤꯗꯤ ꯁ꯭ꯀꯨꯜꯗ ꯆꯠꯀꯗꯕ ꯑꯩꯁꯦ ꯀ꯭ꯂꯥꯁ ꯂꯩ꯫ ꯍꯣꯏ, ꯕ꯭ꯂꯣꯛꯇꯁꯨ ꯑꯩ ꯑꯗꯨꯝ ꯍꯥꯏꯗꯕ ꯌꯥꯎꯏꯀꯣ, ꯑꯗꯩ ꯎꯠꯇꯕꯁꯨ ꯑꯗꯨꯝ ꯌꯥꯎꯏ ꯑꯩꯅ꯫ ꯑꯗꯨꯅ ꯁꯤ ꯀꯥꯞ ꯊꯥꯗꯣꯛꯑꯝꯃꯒ ꯏꯔꯨꯖꯊꯣꯛꯑꯒꯦ꯫ ꯏꯔꯨꯖꯕ ꯂꯣꯏꯔꯦ꯫ ꯁꯤꯁꯤꯅ ꯍꯧꯖꯤꯛꯀꯤꯗꯨꯅ ꯏꯆꯥꯅꯨꯄꯥꯒꯤ ꯃꯥꯒꯤ ꯕ꯭ꯔꯦꯛꯐꯥꯁ ꯀꯣ꯫ ꯌꯨꯕꯤꯁꯨ ꯌꯥꯝ ꯇꯣꯏꯅ ꯆꯥꯃꯜꯂꯦꯅꯕꯀꯣ꯫ ꯉꯁꯤꯗꯤ ꯑꯩꯅ ꯍꯜꯂꯛꯄ ꯀꯥꯟꯗ ꯀ꯭ꯋꯥꯀꯩꯊꯦꯜꯗꯒꯤ ꯕ꯭ꯔꯦꯗ ꯂꯩꯔ ꯂꯥꯛꯑꯕꯀꯣ꯫ ꯑꯗꯨꯒ ꯃꯥꯒꯤ ꯍꯣꯔꯂꯤꯛꯁ ꯒ꯭ꯂꯥꯁ ꯑꯃꯒ ꯕ꯭ꯔꯦꯗ ꯑꯅꯤ ꯑꯃꯒ ꯑꯣꯝꯂꯦꯠ ꯑꯃꯒ꯫ ꯁꯤꯕꯨ ꯆꯥꯔꯗꯤ ꯃꯕꯨꯛ ꯊꯜꯂꯅꯦꯕ, ꯍꯥꯏꯗꯤ ꯕ꯭ꯔꯦꯛꯐꯥꯁꯀꯤ ꯑꯣꯏꯅꯗꯤ꯫ ꯆꯥ ꯊꯛꯄ ꯂꯣꯏꯔꯦ ꯍꯧꯖꯤꯛ꯫ ꯑꯗꯣ ꯆꯥ ꯊꯛꯄ ꯂꯣꯏꯕꯒ ꯉꯥꯏꯍꯥꯛ ꯂꯩꯔꯒ ꯆꯥꯛ ꯆꯥꯔꯅꯦꯕꯀꯣ, ꯑꯩ ꯊꯕꯛ ꯆꯠꯅꯅꯕ꯫ ꯑꯗꯨꯗ ꯉꯔꯥꯡꯒꯤ ꯂꯩ ꯃꯆꯨꯗꯣ ꯑꯩꯅ ꯔꯦꯗ ꯀꯂꯔꯅꯤ ꯍꯥꯏꯗꯅ, ꯔꯦꯗ ꯀꯂꯔ ꯑꯣꯏꯗ꯭ꯔꯦ꯫ ꯑꯩ ꯅꯨꯄꯤꯅ ꯀꯔꯤ ꯃꯆꯨꯅꯦꯕ? ꯃꯆꯨ ꯑꯅꯤ, ꯃꯆꯨ ꯂꯥꯡꯕꯤ꯫ ꯃꯆꯨ ꯂꯥꯡꯕꯤꯗꯨꯅꯦꯕꯀꯣ꯫ ꯑꯗꯨꯗꯨꯃ ꯃꯤꯁꯇꯦꯛ ꯐ꯭ꯔꯣꯝ my side. ꯑꯩꯅ ꯄꯤꯡ ꯃꯥꯟꯕ꯫ ꯇꯣ, ꯃꯆꯨꯁꯦ ꯂꯥꯡ ꯂꯩꯔꯝꯃꯦ ꯇꯣ꯫ ꯇꯣ, ꯃꯆꯨꯁꯦ ꯂꯥꯡꯉꯦ ꯇꯨ, ꯎꯔꯕ? ꯑꯩꯅ ꯉꯔꯥꯡ ꯁꯣꯏꯈ꯭ꯔꯦꯕꯀꯣ ꯍꯥꯏꯕꯗꯣ꯫ ꯁꯤꯗꯤ ꯃꯆꯨ ꯂꯥꯡꯗ꯭ꯔꯥ? ꯁꯤꯅ ꯃꯆꯨ ꯂꯥꯡꯗ꯭ꯔꯤꯁꯦ ꯎꯔꯕ? ꯁꯤꯅ ꯑꯣꯔꯦꯟꯖꯅꯦꯕ, ꯁꯤꯅ ꯑꯣꯔꯦꯟꯖ, ꯁꯤꯅ ꯃꯆꯨ ꯂꯥꯡꯉꯦ, ꯄꯤꯡꯀ, ꯍꯥꯏꯗꯤ ꯑꯩꯈꯣꯏ ꯌꯦꯜꯂꯣ ꯍꯥꯏꯒꯗ꯭ꯔꯥ? ꯑꯗꯒꯤ ꯁꯤꯗꯁꯨ ꯑꯔꯥꯡꯕꯤ ꯑꯃ ꯂꯩꯔꯦ ꯁꯤꯗꯁꯨ꯫ ꯇꯣ꯫ ꯑꯗꯒꯤ ꯁꯤꯅ ꯀꯩꯅꯣ ꯂꯩꯅ, ꯄꯤꯡ ꯂꯩꯔꯦꯅ, ꯑꯗꯒꯤ ꯁꯤꯅ ꯌꯦꯜꯂꯣ ꯂꯩꯔꯦꯗꯅ꯫ ꯑꯗꯨꯅꯤꯗ, ꯉꯔꯥꯡꯒꯤꯗꯣ ꯃꯆꯨ ꯑꯔꯥꯡꯕꯤ ꯑꯣꯏ ꯂꯩꯔꯝꯃꯦ꯫ ꯁꯤꯒꯤ ꯔꯣꯁꯁꯤꯅ ꯀꯩꯗꯧꯅꯣ ꯃꯨꯁꯤꯟ ꯃꯨꯔꯒ ꯂꯩꯔꯤꯁꯤꯅ? ꯁꯤꯗꯤ ꯃꯨꯁꯤꯟ ꯃꯨꯔꯦꯍꯦ꯫ ꯁꯤꯅ ꯃꯆꯨ ꯈꯔ ꯌꯥꯛꯊꯣꯛꯏꯗꯅꯀꯣ, ꯂꯥꯏꯠ ꯑꯣꯏꯊꯣꯛꯑꯦꯕ ꯁꯤꯅ꯫ ꯑꯗꯨꯅ ꯆꯥ ꯊꯛꯄ ꯂꯣꯏꯕꯒ ꯍꯧꯖꯤꯛ ꯑꯃꯨꯛ ꯀꯩꯗꯧꯔꯅꯤ? ꯆꯥꯛ ꯑꯃꯨꯛ ꯆꯥꯔꯅꯤ꯫ ꯑꯗꯨꯅꯤ ꯇꯨꯡꯗ ꯃꯥꯡꯗꯗ ꯄꯨꯛꯇꯤ ꯐꯖꯔꯅꯤ꯫ ꯄꯨꯡ 9 ꯃꯤꯅꯤꯠ 10 ꯆꯠꯁꯟꯈ꯭ꯔꯦ꯫ ꯑꯗꯨꯅ ꯆꯥꯛ ꯆꯥꯊꯣꯛꯑꯒꯦ, ꯑꯗꯨꯒ ꯊꯕꯛ ꯆꯠꯅꯕ ꯇꯧꯔꯒꯦ꯫ ꯀꯅꯥꯅꯣ? ꯀꯅꯥꯅꯣ? ꯄꯨꯄꯨꯔꯣ? ꯄꯨꯄꯨꯗꯤ ꯑꯥ ꯃꯊꯛꯇ, ꯑꯥ ꯃꯊꯛꯇ꯫ ꯆꯥꯔꯨꯗꯣꯏꯅꯦ꯫ ꯑꯩꯁꯨ ꯊꯕꯛꯅꯤ ꯀꯩꯅꯣ꯫ ꯄꯨꯟꯅ ꯆꯥ, ꯄꯨꯟꯅ ꯆꯠꯈꯤꯗ꯭ꯔꯣꯕꯅꯦ ꯍꯧꯖꯤꯛ꯫ ꯊꯕꯛ ꯆꯠꯂꯗꯤ ꯆꯥꯛꯁꯦ ꯁꯤ ꯈꯛꯇꯪꯅꯤ ꯁꯤ ꯆꯥꯗꯣꯏꯁꯦ꯫ ꯌꯦꯔꯨꯝꯁꯦ ꯐꯖꯅ ꯍꯧꯒꯦ ꯇꯧꯕꯅꯦ, ꯑꯗꯨ ꯕꯨꯔꯖꯤ ꯑꯣꯟꯊꯣꯛꯈ꯭ꯔꯦ꯫ ꯐ꯭ꯔꯥꯏꯡ ꯄꯦꯟꯗꯣ ꯌꯥꯗꯗꯅ꯫ ꯅꯪꯗꯤ ꯆꯥꯒꯗ꯭ꯔꯣ? ꯀꯩ ꯐ꯭ꯔꯥꯏꯡ ꯄꯦꯟ ꯌꯥꯗꯦ ꯀꯩꯗꯧꯕꯩꯅꯣ? ꯑꯗꯨꯒꯤ ꯐ꯭ꯔꯥꯏꯡ ꯄꯦꯟꯗꯣ ꯑꯃꯨꯛꯁꯨꯗꯤ ꯌꯥꯅꯤ, ꯑꯃꯨꯛꯁꯨꯗꯤ ꯀꯥꯁꯟꯅꯤ꯫ ꯅꯪꯅ ꯊꯥꯎꯗꯣ ꯍꯥꯟꯅ ꯔꯥꯎꯟ ꯆꯠꯇ ꯇꯧꯏꯅꯦ꯫ ꯊꯥꯎ ꯔꯥꯎꯟ ꯆꯠꯂꯤꯀꯣ ꯃꯤ꯫ ꯑꯩꯈꯣꯏꯅ ꯍꯧꯖꯤꯛ ꯌꯦꯟ ꯈꯔ ꯉꯧꯅꯤꯅ ꯌꯦꯟ ꯂꯩ ꯆꯠꯈꯤꯕ ꯃꯥꯜꯂꯤꯗ, ꯑꯩꯉꯣꯟꯗ ꯍꯥꯏꯔꯝꯃꯤꯗꯣ꯫ ꯐꯥꯒꯤꯔ ꯀꯩꯅꯣꯗꯤ ꯈꯪꯗꯦ꯫ ꯑꯗꯨꯅ ꯍꯧꯖꯤꯛ ꯄꯨꯡ 9 ꯃꯤꯅꯤꯠ 5 ꯆꯠꯈ꯭ꯔꯦ꯫ ꯑꯩ ꯅꯨꯄꯤ ꯍꯥꯟꯅ ꯊꯥꯗꯕꯤꯔꯝꯕꯅꯦꯕꯀꯣ, ꯑꯗꯣ ꯑꯩꯗꯤ 10 ꯃꯤꯅꯤꯠ 10ꯗꯨꯅ ꯑꯗꯨꯝ ꯃꯥ ꯊꯥꯗꯔꯝꯃꯒ ꯑꯩꯒꯤ ꯀ꯭ꯂꯥꯁꯁꯨ ꯅꯪꯒꯅꯤ꯫ ꯑꯗꯨꯅꯕꯨ ꯄꯨꯡ 9:30 ꯇꯥꯗ꯭ꯔꯤꯉꯩꯗ ꯆꯠꯂꯤꯅꯦꯕ꯫ ꯃꯥ ꯍꯥꯟꯅ ꯊꯥꯗꯔꯝꯒꯗꯕꯅꯤꯅ꯫ ꯒꯥꯔꯤ ꯆꯦꯜꯂꯦ꯫ ꯀꯗꯥꯏ? ꯑꯩ ꯅꯨꯄꯤꯒꯤꯗꯤ ꯄꯨꯡ 10 ꯇꯥꯗ꯭ꯔꯤꯕꯀꯣ, ꯑꯗꯨꯅ ꯑꯣꯐꯤꯁꯇ ꯀꯅꯥꯝ ꯂꯥꯛꯇ꯭ꯔꯤ꯫ ꯄꯨꯡ 10 ꯇꯥꯔꯗꯤ ꯂꯥꯛꯑꯅꯤ꯫ ꯐꯔꯦꯀꯣ, ꯑꯗꯨꯗꯤ ꯍꯣꯔꯦꯟ ꯄꯥꯎ ꯐꯥꯎꯔꯛꯑꯣ, ꯈꯪꯕ꯭ꯔꯥ? ꯑꯗꯨꯅ ꯐꯔꯦ, ꯃꯥ ꯊꯥꯗꯕꯤꯔꯣ꯫ ꯍꯧꯖꯤꯛ 9:45 ꯇꯥꯈ꯭ꯔꯦꯕꯀꯣ꯫ ꯑꯗꯒꯤ ꯑꯩ ꯑꯅꯧꯕ ꯑꯃꯁꯨ ꯆꯦꯟꯈꯤꯕꯅꯤ ꯑꯦꯃꯥꯖꯣꯟꯗꯒꯤ, ꯐꯥꯁꯇ꯭ꯔꯦꯛꯀꯤ, ꯃꯗꯨꯁꯨ ꯌꯧꯔꯛꯑꯅꯤ꯫ ꯌꯥꯝ ꯊꯤꯅ ꯅꯨꯡꯉꯥꯏꯔꯦ, ꯃꯤꯠꯁꯦ ꯄꯥꯡꯕ ꯉꯝꯗ꯭ꯔꯦ꯫ ꯁꯨꯃꯥꯏꯅ ꯃꯄꯥꯟ ꯊꯣꯛꯄ ꯀꯥꯟꯗ ꯁ꯭ꯇꯥꯏꯜꯒꯤꯁꯨ ꯋꯥꯁꯨ ꯅꯠꯇꯅ, ꯑꯗꯨꯅ ꯁ꯭ꯀꯨꯜꯗ ꯑꯣꯏꯅ ꯗꯥꯏꯔꯦꯛ ꯊꯧꯖꯤꯜꯂꯒꯦ꯫ ꯇ꯭ꯔꯥꯐꯤꯛ ꯖꯥꯝ ꯌꯥꯝꯅ ꯑꯣꯏꯌꯦ ꯀꯣ꯫ ꯑꯁ, ꯑꯣꯟꯊꯣꯛꯄꯅꯤꯍꯦ, ꯁꯤꯗ ꯇ꯭ꯔꯥꯐꯤꯛ ꯖꯥꯝ ꯑꯣꯏ ꯂꯩꯔꯦꯅꯦ꯫ ꯁꯤꯗ ꯁꯦꯝꯅ ꯀꯅꯥꯅꯣꯝꯃ ꯂꯥꯛꯇꯣꯏꯒꯤ ꯇꯧꯔꯤꯕꯀꯣ꯫ ꯑꯗꯨꯒꯤ ꯂꯝꯕꯤꯁꯦ ꯁꯣꯝꯗ ꯆꯠꯍꯟꯗ꯭ꯔꯦꯕ, ꯆꯠꯍꯟꯗꯕꯅꯤꯅ ꯁꯤꯁꯦ, ꯍꯥꯏꯗꯤ ꯁꯤꯒꯤ ꯁꯥꯏꯠꯁꯦ ꯇ꯭ꯔꯥꯐꯤꯛ ꯆꯠꯍꯟꯗ꯭ꯔꯦꯕꯀꯣ꯫ ꯁꯣꯝꯗꯅ ꯄꯨꯡ 10 ꯇꯥꯒꯗꯕ ꯃꯤꯅꯤꯠ 5 ꯋꯥꯠꯂꯤ꯫ ꯑꯩꯅ 10 ꯃꯤꯅꯤꯠ 10ꯗꯅꯦꯕ ꯀ꯭ꯂꯥꯁꯁꯦ꯫ ꯁꯤꯗ ꯆꯠꯂꯤꯁꯦ꯫ CM ꯅꯠꯇꯦ, ꯒꯕꯔꯅꯔꯅꯤ꯫ ꯊꯥꯔꯣꯏ, ꯊꯥꯔꯣꯏ ꯍꯥꯏ ꯑꯩꯕꯣ꯫ ꯑꯁꯣꯝꯒꯤ ꯊꯥ ꯂꯩꯔꯦꯅꯦ, ꯑꯁꯣꯝꯒꯤ ꯁꯣꯝꯗꯒꯤ ꯆꯠꯄꯁꯦ, ꯁꯣꯝꯗꯒꯤ ꯁꯣꯝ ꯆꯠꯄꯁꯦ ꯊꯥ ꯂꯩꯔꯦꯕ꯫ ꯑꯩꯗꯤ ꯋꯥꯠꯂꯤꯍꯦ꯫ ꯁꯤꯗꯅ ꯐ꯭ꯂꯥꯏꯑꯣꯚꯔ ꯂꯩꯔꯦꯗꯅ, ꯐ꯭ꯂꯥꯏꯑꯣꯚꯔꯒꯤ ꯃꯈꯥ ꯋꯥꯏꯗꯅꯤ ꯑꯩꯅ ꯂꯩꯔꯤꯁꯦ꯫ ꯀꯝ ꯑꯣꯟ, ꯀꯝ ꯑꯣꯟ꯫ ꯊꯥꯔꯦ, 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 ꯊꯥꯔꯦ꯫ ꯀ꯭ꯂꯥꯁ ꯂꯣꯏꯔꯦ꯫ ꯑꯗꯨꯅ ꯑꯩ ꯀꯂꯥꯖꯤꯟꯗ ꯑꯝꯇ ꯆꯪꯉꯨꯈꯤꯒꯦ, ꯑꯩꯒꯤ ꯈꯣꯡꯒ꯭ꯔꯥꯎ ꯑꯝꯇ ꯁꯦꯝꯗꯣꯛꯀꯦ ꯀꯣ꯫ ꯍꯞꯇꯥ ꯑꯃ ꯆꯪꯒꯦꯔꯥ, ꯑꯅꯤ ꯆꯪꯒꯦꯔꯥ, ꯈꯔ ꯐꯖꯅ ꯁꯦꯝꯕꯤꯔꯛꯑꯣꯅ ꯑꯩꯅ ꯍꯥꯏꯔꯝꯗꯣꯏꯅꯤ꯫ ꯑꯗꯨꯅ ꯄꯥꯔꯀꯤꯡꯕꯨ ꯂꯩꯔꯝꯒꯗ꯭ꯔꯥ ꯈꯪꯗꯦꯅꯦ꯫ ꯁ꯭ꯋꯥꯏꯗ ꯈꯥꯝꯃꯝꯃꯒ ꯆꯠꯂꯗꯤ ꯌꯥꯝ ꯁꯥꯡꯃꯜꯂꯦꯕꯀꯣ, ꯈꯣꯡꯅ ꯆꯠꯄ꯫ ꯑꯗꯨꯅ ꯑꯗꯨꯝ ꯑꯥꯗ ꯄꯥꯔꯀꯤꯡ ꯂꯩꯕ꯭ꯔꯥ ꯌꯦꯡꯉꯒꯦ꯫ ꯁꯣꯝꯗ ꯑꯗꯨꯝ ꯊꯧꯗꯣꯛꯈꯤꯗꯣꯏ ꯅꯠꯇ꯭ꯔꯒ ꯁꯤꯗ ꯈꯥꯝꯃꯝꯃꯁꯤꯔꯥ ꯈꯪꯗꯦ꯫ ꯑꯗꯨꯝ ꯊꯧꯔꯒꯦꯗ꯫ ꯂꯩꯔꯝꯃꯦ ꯐꯔꯦ, ꯂꯩꯔꯝꯗ꯭ꯔꯒꯅ ꯑꯗꯨꯝ ꯂꯩꯔꯝꯗꯕꯤ ꯊꯕꯛ ꯇꯧ ꯇꯥꯔꯦ꯫ ꯄꯥꯔꯀꯤꯡꯁꯦ ꯂꯩꯗꯤ ꯂꯩꯒꯟꯗꯕꯅꯦ, ꯄꯨꯡꯗꯤ 11 ꯇꯥꯔꯛꯑꯕꯅꯤꯅꯕꯀꯣ ꯍꯧꯖꯤꯛꯇꯤ꯫ ꯂꯩꯔꯝꯗꯧ ꯃꯥꯟꯗꯦꯗ ꯇꯧꯔꯤꯕ ꯃꯌꯥꯝꯁꯦ꯫ ꯀꯂꯥꯖꯤꯅꯤ ꯁꯤꯗ ꯂꯩꯔꯦꯕ꯫ ꯁꯤ ꯂꯩꯔꯦꯅ ꯀꯂꯥꯖꯤꯅꯤꯗꯤ꯫ ꯁꯦꯝꯃꯝꯃꯦ꯫ ꯃꯊꯪꯒꯤ ꯊꯥꯡꯖꯗ ꯂꯧꯋꯦ꯫ ꯑꯩꯅ ꯌꯥꯏ꯫ ꯐꯔꯦ꯫ ꯁꯦꯟꯅꯗꯅ ꯂꯩꯕ ꯈꯣꯡꯒ꯭ꯔꯥꯎꯅꯦꯕꯀꯣ꯫ ꯐꯤꯗꯤ ꯌꯥꯝ ꯐꯔꯤꯕ꯫ ꯑꯩꯉꯣꯟꯗ ꯌꯥꯝ ꯆꯥꯎꯕꯅꯤꯅ꯫ ꯂꯨꯄꯥ 100 ꯈꯛ ꯆꯪꯉ ꯁꯦꯝꯗꯣꯛꯑꯗꯤ ꯐꯔꯦꯗꯅ꯫ ꯅꯣꯡ ꯐꯥꯗꯣꯛꯇ ꯁꯦꯠꯂꯁꯨ ꯌꯥꯏꯗꯅꯀꯣ꯫ ꯁꯨꯡꯁꯦꯠ ꯁꯦꯠꯇꯅ ꯂꯩꯗꯣꯏ ꯁꯔꯨꯛꯇꯣ꯫ ꯍꯥꯏꯗꯤ ꯃꯗꯨꯒꯤ ꯈꯣꯡꯒ꯭ꯔꯥꯎꯗꯨꯅꯤꯀꯣ ꯑꯩꯅ ꯍꯥꯏꯁꯦ꯫ ꯑꯩ ꯁꯦꯠꯇꯅ ꯂꯩꯕꯒꯤ ꯋꯥ ꯅꯠꯇꯦ꯫ ꯌꯨꯝꯗ ꯌꯧꯔꯦ꯫ ꯏꯟꯖꯥꯡ ꯍꯥꯎꯕ ꯃꯥꯜꯂꯤꯗ꯫ ꯉꯁꯥꯏ ꯑꯩꯈꯣꯏꯅ ꯌꯦꯟ ꯊꯣꯡꯅꯤ ꯍꯥꯏꯕꯗꯣ꯫ ꯌꯦꯟ ꯊꯣꯡꯕ ꯂꯣꯏꯗ꯭ꯔꯤ ꯃꯥꯜꯂꯤ꯫ ꯌꯦꯟ ꯊꯣꯡꯕ ꯂꯣꯏꯗ꯭ꯔꯤꯕꯣ? ꯇꯟꯖꯥ ꯌꯥꯝ ꯆꯥꯔꯦ ꯁꯤꯗꯤ꯫ ꯀꯅꯥꯅꯣ? ꯃꯥ ꯌꯦꯟ ꯊꯣꯡꯕ ꯂꯣꯏꯗ꯭ꯔꯤꯉꯩꯗ ꯆꯥꯛ ꯄꯤꯖꯔꯒꯦ ꯍꯥꯏꯔꯣ? ꯂꯣꯏꯔꯦ ꯀꯩꯅꯣ꯫ ꯑꯁꯤ ꯄꯣꯔꯛꯑꯕꯅꯤ꯫ ꯁꯤ ꯂꯩꯔꯦ꯫ ꯁꯤꯗꯤ ꯑꯩꯁꯨ ꯆꯥꯛ ꯂꯥꯝꯃꯦꯅꯦ꯫ ꯆꯥꯛ ꯊꯣꯡꯒꯠꯂꯝꯃꯦ꯫ ꯑꯩꯁꯨ ꯈꯔ ꯆꯥꯒꯦ꯫ ꯑꯕꯨꯡꯉꯣ! ꯏꯔꯨꯖꯔꯕꯣ? ꯒꯨꯗ꯫ ꯌꯦꯟ ꯊꯣꯡꯉꯦ꯫ ꯌꯦꯟ ꯄꯝꯆꯥꯅ꯫ ꯊꯣꯡꯕ? ꯑꯩꯁꯨ ꯆꯥꯔꯒꯦ꯫ ꯑꯩꯈꯣꯏ ꯌꯦꯟ ꯊꯣꯡꯕ ꯂꯣꯏꯗꯣꯔꯦ꯫ ꯄꯥꯄꯥꯁꯨ ꯆꯥꯛ ꯂꯥꯝꯁꯜꯂꯦ ꯑꯗꯨꯗꯤ꯫ ꯑꯗꯨꯅ ꯐꯤꯔꯣꯟ ꯑꯝꯇ ꯍꯣꯡꯗꯣꯛꯀꯦ, ꯑꯗꯨꯒ ꯆꯥꯛ ꯑꯃꯨꯛ ꯆꯥꯒꯦ꯫ ꯄꯨꯛꯁꯦ ꯍꯛꯆꯥꯡ ꯈꯔ ꯆꯥꯎꯈꯠꯂꯤꯔ ꯒ꯭ꯌꯥꯟ ꯇꯥꯗ꯭ꯔꯦ꯫ ꯕꯦꯗꯃꯤꯟꯇꯟ ꯁꯥꯟꯅꯔꯦꯅ ꯑꯩꯁꯦ ꯆꯥꯕꯁꯦ ꯈꯔꯗꯤ ꯍꯟꯗ꯭ꯔꯦꯕꯀꯣ꯫ ꯑꯩ ꯈꯪꯉꯦꯕ ꯑꯩ꯫ ꯅꯨꯡꯗꯥꯡꯁꯨ ꯑꯗꯨꯝ ꯑꯩ ꯑꯗꯨꯝ ꯆꯥꯛ ꯑꯗꯨꯝ ꯐꯖꯅ ꯆꯥꯁꯜꯂꯤ, ꯑꯌꯨꯛꯁꯨ ꯆꯥꯛ ꯐꯖꯅ ꯆꯥꯁꯜꯂꯤ, ꯃꯔꯛꯇꯁꯨ ꯑꯗꯨꯝ ꯑꯆꯣꯏ ꯑꯄꯥ ꯑꯗꯨꯝ ꯆꯥꯁꯜꯂꯤ, ꯉꯔꯥꯡ ꯁꯤꯡꯉꯥꯒ ꯄꯨꯡꯆꯥ ꯆꯥꯁꯜꯂꯤꯗꯣ ꯈꯔ ꯑꯗꯨꯝ ꯆꯥꯁꯜꯂꯦꯕꯀꯣ꯫ ꯕꯦꯗꯃꯤꯟꯇꯟ ꯁꯥꯟꯅꯔꯕꯅꯦꯅ, ꯁꯥꯟꯅꯕ ꯆꯠꯂꯕꯅꯦꯅ꯫ ꯑꯗꯨꯗ ꯃꯗ ꯕꯔꯟ ꯇꯧꯔꯤꯕ ꯀꯦꯂꯣꯔꯤꯗꯨꯒ ꯏꯟꯁꯤꯜꯂꯤꯕ ꯀꯦꯂꯣꯔꯤꯒ, ꯏꯟꯁꯤꯜꯂꯤꯕ ꯀꯦꯂꯣꯔꯤꯅ ꯍꯦꯟꯗꯨꯅꯕꯨ ꯍꯛꯆꯥꯡꯁꯦ ꯆꯥꯎꯈꯠꯂꯛꯏꯅꯦꯕꯀꯣ꯫ ꯑꯗꯣ ꯚꯥꯞꯅꯔ ꯀꯩꯅꯣ ꯈꯤꯇꯪ ꯆꯥꯎꯈꯠꯄ ꯅꯤꯡꯉꯦ꯫ ꯑꯗꯣ ꯍꯧꯖꯤꯛ ꯌꯦꯟ ꯊꯣꯡꯉꯤꯁꯦ ꯁꯤ ꯆꯥꯔꯒ ꯑꯩ ꯗꯥꯏꯇꯤꯡ ꯇꯧꯔꯒꯦ꯫ ꯍꯣꯔꯦꯟꯗꯒꯤꯅꯤ ꯈꯪꯗꯦ, ꯍꯌꯦꯡꯗꯒꯤꯅꯤ ꯈꯪꯗꯦ, ꯑꯩ ꯈꯔ ꯈꯔ ꯆꯥꯕꯁꯦ ꯈꯔ ꯈꯔ ꯕ꯭ꯔꯦꯛ ꯐꯥꯔꯒꯦ ꯀꯣ꯫ ꯆꯥꯛ ꯆꯥꯕꯁꯨ ꯈꯔ ꯍꯜꯂꯒꯦ꯫ ꯁꯤ ꯂꯩꯔꯦ ꯍꯤꯟꯖꯥꯡ꯫ ꯁꯤꯅ ꯏꯆꯟꯅꯨꯄꯥ ꯏꯕꯥꯅꯤꯒꯤ꯫ ꯅꯪꯅ ꯆꯥꯅꯤꯡꯕ ꯃꯇꯨꯡ ꯑꯩ ꯀꯣꯠꯂꯣ꯫ ꯑꯁ, ꯑꯩꯗꯤ ꯆꯥꯛꯁꯦ ꯁꯤꯃꯨꯛ ꯆꯥꯁꯟꯗꯣꯔꯦꯍꯦ꯫ ꯑꯩ ꯇꯤꯜꯍꯧ ꯑꯝꯇ ꯂꯧꯒꯦ꯫ ꯂꯧ, ꯂꯧ, ꯂꯧ꯫ ꯑꯩꯈꯣꯏꯗꯤ ꯃꯇꯨꯝ ꯆꯥꯗꯣꯏꯁꯦꯗ꯫ ꯑꯩ ꯃꯇꯨꯝ ꯈꯔ ꯆꯪꯁꯤꯜꯂꯛꯑꯣ, ꯇꯣ ꯑꯗꯨꯅꯤ꯫ ꯑꯁꯤ ꯁꯨꯃꯥꯏꯅ ꯆꯥꯏ꯫ ꯈꯕꯔ ꯇꯥꯅꯕꯅꯦ꯫ ꯈꯔ ꯆꯪꯁꯤꯜꯂꯛꯑꯣ, ꯅꯪ ꯈꯔ ꯆꯪꯁꯤꯜꯂꯛꯑꯣ꯫ ꯌꯦꯟ ꯆꯥꯗꯕ ꯀꯨꯏꯔꯦ꯫ ꯍꯥꯎꯕ꯭ꯔꯥ? ꯍꯥꯎꯋꯦ ꯏꯟꯖꯥꯡ꯫ ꯌꯨꯝ ꯈꯪꯉꯝꯃꯅꯤ ꯇꯨ ꯕꯕꯥ꯫ ꯃꯍꯤ ꯌꯥꯝ ꯌꯥꯎꯗꯕꯤꯀꯣ꯫ ꯆꯥꯎ, ꯆꯥꯎ꯫ ꯏꯆꯥꯅꯨꯄꯥ ꯌꯦꯟ ꯆꯥꯗ ꯀꯨꯏꯔꯦꯌꯦ꯫ ꯅꯨꯃꯤꯠ ꯅꯤꯅꯤ ꯍꯨꯝꯅꯤ ꯃꯃꯥꯡꯗ ꯅꯠꯇ꯭ꯔꯣ ꯅꯪ ꯆꯥꯈꯤꯗꯣ? ꯁꯤ ꯄꯨꯔꯛꯑꯦꯀꯣ꯫ ꯍꯧꯖꯤꯛ ꯅꯨꯡꯗꯥꯡꯒꯤ ꯄꯨꯡ 5ꯒ ꯃꯤꯅꯤꯠ 5:30 ꯍꯦꯜꯂꯦꯕꯀꯣ꯫ ꯈꯣꯡꯒ꯭ꯔꯥꯎ ꯐꯨꯔꯤꯠ ꯑꯝꯇ ꯏꯁꯇꯤ ꯇꯛꯊꯣꯛꯑꯝꯒꯦ ꯉꯁꯤ ꯅꯨꯡꯗꯥꯡꯁꯦ꯫ ꯅꯍꯥꯟꯁꯦ ꯑꯩ ꯁ꯭ꯀꯨꯜ ꯆꯠꯄ ꯀꯥꯟꯗ ꯅꯨꯡꯗꯥꯡꯗ ꯑꯩ ꯈꯣꯡꯒ꯭ꯔꯥꯎ ꯐꯨꯔꯤꯠꯁꯦ ꯏꯁꯇꯤ ꯇꯛꯍꯧꯗ꯭ꯔꯕ꯫ ꯑꯗꯨꯒ ꯅꯣꯡꯉꯥꯜꯂꯀꯥꯟꯗ ꯃꯩꯁꯦ ꯂꯥꯛꯇ꯭ꯔꯦꯅꯦꯍꯦ꯫ ꯃꯩ ꯂꯥꯛꯑꯝꯃꯒ ꯃꯩ ꯂꯥꯛꯇ꯭ꯔꯦꯕꯀꯣ꯫ ꯏꯁꯇꯤ ꯇꯛꯑꯒ ꯆꯠꯄ ꯌꯥꯗ꯭ꯔꯦꯕꯀꯣ꯫ ꯑꯗꯨꯅ ꯍꯌꯦꯡꯁꯦ ꯅꯣꯡꯃꯥꯏꯖꯤꯡ ꯑꯣꯏꯔꯒꯁꯨ ꯑꯩ ꯏꯟꯚꯤꯖꯤꯂꯦꯇꯔ ꯑꯃ ꯇꯥꯒꯗꯕꯀꯣ ꯁ꯭ꯀꯨꯜꯗ꯫ ꯑꯗꯨꯒꯤ ꯍꯧꯖꯤꯛ ꯈꯣꯡꯒ꯭ꯔꯥꯎꯁꯦ ꯏꯁꯇꯤ ꯇꯛꯊꯣꯛꯑꯒ ꯊꯝꯃꯝꯒꯦ꯫ ꯏꯁꯇꯤ ꯇꯛꯊꯣꯛꯑꯒ ꯊꯝꯃꯒꯁꯨꯀꯣ, ꯑꯩꯒꯤꯗꯤ ꯁꯨꯃꯥꯏꯅ ꯌꯥꯜꯂꯒ ꯊꯝꯗꯣꯏꯅꯦꯕ ꯈꯣꯡꯒ꯭ꯔꯥꯎꯁꯦ꯫ ꯁꯨꯃꯥꯏꯅ ꯌꯥꯜꯂꯒ ꯊꯝꯒꯦ ꯍꯥꯏꯕ꯭ꯔꯥ, ꯅꯠꯇ꯭ꯔꯒꯅ ꯃꯥꯒꯤ ꯑꯩꯈꯣꯏꯒꯤ ꯀꯩꯅꯣꯗꯨꯅ ꯍꯨꯛ ꯇꯧꯔꯒ ꯌꯥꯟꯕ ꯑꯃ ꯌꯥꯜꯂꯒꯁꯨ, ꯁꯦꯠꯂꯝꯗꯥꯏꯗ ꯏꯁꯇꯤꯁꯦ ꯑꯃꯨꯛ ꯅꯥꯟꯗ꯭ꯔꯒꯗꯤꯀꯣ, ꯁꯤꯁꯨ ꯌꯥꯎꯕꯅꯦ꯫ ꯁꯨꯃꯥꯏꯅ ꯌꯥꯟꯕꯒꯤ ꯁꯤꯗ ꯊꯨꯞꯄꯤꯁꯦ, ꯁꯤꯗ ꯁꯨꯞꯄꯦꯕꯀꯣ꯫ ꯁꯨꯞꯄꯒꯁꯨ ꯍꯧꯖꯤꯛ ꯈꯔ ꯏꯁꯇꯤ ꯇꯛꯑꯒꯗꯤ ꯍꯌꯦꯡ ꯃꯩ ꯂꯥꯛꯇ꯭ꯔꯒꯁꯨ ꯈꯔꯗꯤ ꯁꯦꯠꯄꯗꯤ ꯌꯥꯏꯗꯅ꯫ ꯅꯍꯥꯟꯗꯤ ꯃꯩ ꯁꯨꯡꯂꯥꯛ ꯂꯥꯛꯇꯗꯅꯀꯣ, ꯈꯣꯡꯒ꯭ꯔꯥꯎꯗꯣ ꯈꯔ ꯌꯦꯡꯉꯒ ꯁꯦꯠꯂꯒ ꯐꯨꯔꯤꯠꯁꯨ ꯑꯗꯨꯃꯥꯏꯅ ꯆꯠꯂꯦ꯫ ꯑꯗꯨꯅ ꯏꯁꯇꯤ ꯑꯃ ꯇꯛꯊꯣꯛꯈꯤꯒꯦ꯫ ꯍꯟꯅ ꯍꯟꯗꯛꯇꯤ ꯅꯣꯡꯃꯥꯏꯖꯤꯡ ꯈꯨꯗꯤꯡꯒꯤꯁꯦ ꯂꯣꯏꯅꯃꯛ ꯑꯦꯛꯖꯥꯝꯁꯦ ꯇꯧꯔꯦ꯫ ꯚꯣꯠ ꯃꯌꯥ ꯑꯣꯏꯕꯅ ꯈꯪꯗꯦ, ꯊꯕꯛ ꯃꯌꯥꯝ ꯑꯃ ꯀꯧꯅꯩꯗꯅ, ꯊꯕꯛ ꯃꯌꯥꯝ ꯑꯃ ꯀꯧꯅꯔꯕꯅꯤꯅ ꯑꯩꯈꯣꯏ ꯁ꯭ꯀꯨꯜꯒꯤꯗꯤ ꯏꯝꯐꯥꯜ ꯃꯌꯣꯟꯗ ꯂꯩꯕꯅꯤꯅ ꯑꯗꯨꯝ ꯁꯦꯟꯇꯔꯁꯦ ꯑꯗꯨꯝ ꯑꯦꯕ꯭ꯔꯤ, ꯍꯥꯏꯗꯤ ꯄꯔꯤꯈꯥ ꯑꯃ ꯇꯧꯕ ꯈꯨꯗꯤꯡꯒꯤ ꯑꯗꯨꯝ ꯇꯥꯏꯌꯦꯕꯀꯣ꯫ ꯑꯗꯨꯒ ꯍꯧꯖꯤꯛꯇꯤ ꯚꯣꯠ ꯃꯌꯥꯁꯨ ꯑꯣꯏꯕꯅꯤꯅ ꯊꯕꯛꯁꯦ ꯍꯥꯏꯗꯣꯛꯀꯗ꯭ꯔꯥ ꯍꯥꯏꯗꯣꯛꯑꯣꯏꯗ꯭ꯔꯥ ꯈꯪꯗꯕꯤꯗ ꯄꯪꯀꯧꯗ ꯀꯧꯔꯦꯀꯣ꯫ ꯑꯗꯨꯅ ꯏꯁꯇ꯭ꯔꯤ ꯑꯃ ꯇꯛꯈꯤꯒꯦ꯫ ꯑꯗꯨꯅ ꯑꯃꯨꯛ ꯇꯨꯡꯍꯟꯕꯤ ꯑꯃꯨꯛ ꯊꯣꯡꯉꯦ꯫ ꯑꯗꯨꯗ ꯐꯝꯒꯦꯔꯣ ꯗꯤꯅꯥ? ꯁꯦ, ꯁꯦ꯫ ꯆꯟꯕ꯭ꯔꯣ? ꯁꯣꯝꯗ ꯈꯔ ꯏꯟꯊꯣꯔꯛꯎꯗꯅ, ꯆꯞꯇꯅ꯫ ꯑꯗꯨꯅ ꯗꯥꯏꯇꯤꯡ ꯇꯧꯒꯦ ꯈꯜꯂꯤꯀꯥꯟꯗ ꯑꯃꯨꯛ ꯇꯨꯡꯍꯟꯕꯤ ꯑꯃꯨꯛ ꯊꯣꯡ ꯂꯩꯔꯝꯃꯦ ꯅꯨꯡꯗꯥꯡꯁꯦ ꯑꯃꯨꯛ꯫ ꯉꯁꯥꯏ ꯑꯌꯨꯛꯀꯤ꯫ ꯍꯥꯎꯕꯅꯦ, ꯍꯥꯎꯕꯅꯦ꯫ ꯑꯕꯨꯡꯉꯣ ꯑꯩꯈꯣꯏꯒꯤ ꯍꯋꯥꯏ ꯅꯠꯇ꯭ꯔꯥ? ꯏꯆꯥꯅꯨꯄꯥꯗꯤ ꯉꯁꯥꯏ ꯑꯩ ꯅꯨꯄꯤꯒꯤ ꯍꯤꯟꯖꯥꯡ ꯈꯥꯛꯄ, ꯃꯗꯨꯒ ꯑꯣꯏꯅ ꯆꯥꯖꯔꯁꯅꯤ꯫ ꯀꯩꯅꯣ? ꯁꯤꯗꯤ ꯆꯥꯎ, ꯍꯥꯎꯕꯅꯦ꯫ ꯏꯔꯣꯝꯕ ꯉꯁꯥꯏꯒꯤ꯫ ꯍꯤꯟꯖꯥꯡꯁꯦ ꯀꯔꯝ ꯀꯔꯝꯕꯅꯣ? ꯑꯩꯒꯤ ꯄꯤꯐꯝ ꯊꯣꯛꯄ ꯄꯤꯔꯣꯁꯦ꯫ ꯅꯪ ꯇꯨ ꯑꯗꯨ ꯆꯥꯔꯣ, ꯅꯕꯥꯅꯤ ꯃꯍꯤꯗꯣ, ꯃꯍꯤ ꯍꯥꯞꯄꯛꯑꯣ꯫ ꯀꯩ ꯍꯤꯟꯖꯥꯡꯅꯤ ꯃꯆꯨ ꯑꯃ ꯇꯧꯗ꯭ꯔꯣ? ꯃꯆꯨ ꯑꯃ ꯊꯥꯛꯄ꯭ꯔꯣ? ꯃꯆꯨ ꯋꯥꯠꯂꯦ꯫ ꯊꯥꯛꯑꯦ, ꯃꯆꯨ ꯋꯥꯠꯂꯦ꯫ ꯁꯦ꯫ ꯃꯆꯨ ꯊꯥꯛꯇ꯭ꯔꯦ, ꯃꯍꯥꯎꯗꯤ ꯆꯞ ꯃꯥꯟꯅꯕꯅꯤꯅꯦ꯫ ꯃꯃꯥ ꯃꯇꯨꯝꯗꯣ ꯄꯤꯖꯧꯗꯅ, ꯄꯨꯟꯇꯣ꯫ ꯀꯩ ꯆꯥꯅꯤꯡꯒꯦ? ꯅꯨꯄꯥ, ꯅꯪ ꯉꯥ ꯆꯥꯔꯔꯣꯏꯗ꯭ꯔꯥ? ꯆꯥꯔꯣꯏ꯫ ꯅꯪ ꯉꯥ ꯆꯥꯒꯗ꯭ꯔꯥ? ꯉꯥ ꯆꯥꯔꯣꯏ ꯃꯥ꯫ ꯉꯥ ꯇꯣꯛꯑꯦ, ꯇꯣꯛꯑꯦ, ꯇꯣꯛꯑꯦ꯫ ꯈꯣꯡ ꯃꯣꯖꯥ ꯂꯧꯊꯣꯛꯀꯅꯣ꯫ ꯈꯣꯡ ꯃꯣꯖꯥ ꯂꯣꯏ ꯅꯪ ꯅꯥꯒꯦ ꯇꯧꯔꯤꯗꯣ? ꯑꯆꯧꯁꯨ꯫ ꯅꯥꯒꯦ ꯇꯧꯔꯤꯗꯣ? ꯅꯥꯒꯦ ꯇꯧꯔꯤꯗꯣ? ꯂꯧꯊꯣꯛꯀꯅꯨ ꯍꯥꯏꯔꯒ꯫ ꯇꯥꯃꯣꯁꯨ ꯇꯣꯡꯉꯤꯁꯤꯗꯤ ꯌꯦꯜꯂꯣ꯫ ꯑꯗꯨꯗꯤ ꯃꯃꯥ ꯍꯥꯏꯗꯣꯛꯎꯔꯣꯔꯥ? ꯍꯥꯏꯗꯣ꯫ ꯑꯗꯨꯗꯤ ꯑꯩ ꯍꯥꯏꯒꯦ꯫ ꯃꯣꯖꯥ ꯂꯧꯊꯣꯛꯀꯅꯨ ꯍꯥꯏꯕꯣ꯫ ꯑꯗꯨꯅ ꯆꯥꯁꯜꯂꯦ ꯑꯃꯨꯛ ꯉꯥ ꯊꯣꯡꯉꯝꯃꯕꯅꯤꯅꯕꯀꯣ꯫ ꯑꯗꯨꯅ ꯍꯌꯦꯡꯗꯒꯤ ꯑꯃꯨꯛ ꯑꯩ ꯆꯥꯕ ꯈꯔ ꯑꯃꯨꯛ ꯍꯜꯂꯒꯦ꯫ ꯑꯩ ꯉꯁꯥꯏꯗꯤ ꯍꯥꯏꯗꯅ ꯑꯩ ꯅꯨꯡꯗꯥꯡꯗꯒꯤ ꯆꯥꯕ ꯈꯔ ꯍꯜꯂꯒꯦꯅ꯫ ꯑꯗꯨꯕꯨ ꯌꯥꯗ꯭ꯔꯦ, ꯑꯍꯥꯎꯕ ꯑꯃꯨꯛ ꯊꯣꯡ ꯂꯩꯔꯝꯃꯤ ꯅꯠꯇ꯭ꯔꯥ, ꯏꯕꯨꯡꯉꯣ? ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕ ꯊꯣꯛꯑꯒꯗꯤ ꯃꯌꯥꯝ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night.